ꯑꯣꯛꯂꯦ, ꯆꯪꯉꯅꯤ ꯀꯩꯁꯥꯝꯄꯥꯠꯇꯩ꯫ ꯏꯆꯤꯟ ꯏꯅꯥꯎꯁꯦ꯫ ꯀꯩꯁꯥꯝꯄꯥꯠꯇꯒꯤ꯫ ꯀꯩꯁꯥꯝꯄꯥꯠꯇꯒꯤ꯫ ꯑꯁ꯫ ꯀꯩꯁꯥꯝꯄꯥꯠꯇ ꯑꯣꯛ ꯐꯪꯕ꯭ꯔꯥ? ꯌꯥꯏꯁ꯭ꯀꯨꯜꯗꯩ ꯑꯣꯛꯂꯦ, ꯆꯪꯉꯅꯤ꯫ ꯐꯖꯔꯦ꯫ ꯀꯩꯅꯣ ꯇꯧꯗ꯭ꯔꯗꯤ ꯌꯥꯔꯣꯏꯌꯦ꯫ ꯆꯤꯡ ꯀꯥ ꯂꯥꯛꯄꯒꯤ ꯄꯥꯔꯀꯤꯡꯒꯤꯗꯤ ꯃꯩ ꯆꯠꯂꯦ꯫ ꯐꯦꯁꯇꯤꯚꯦꯜ ꯑꯃ ꯂꯩꯕꯒ ꯆꯞ ꯃꯥꯟꯅꯕ ꯋꯥꯅꯤ꯫ ꯕ꯭ꯔꯗꯔꯒꯤ ꯉꯁꯤꯒꯤ ꯄꯥꯟꯗꯝꯁꯤ ꯀꯩꯅꯣ? ꯑꯩ ꯉꯁꯤ ꯄꯥꯟꯗꯝ ꯃꯦꯒꯤ ꯍꯧꯕ, ꯌꯦꯔꯨꯝ ꯍꯧꯕ꯫ ꯀꯥꯏꯗ? ꯁꯤ ꯑꯃꯨꯛ ꯀꯨꯝꯊꯔꯅꯤ꯫ ꯁꯤ ꯌꯧꯅꯕ ꯍꯣꯠꯅꯕ ꯃꯇꯝꯗꯗꯤ ꯏꯁꯥꯁꯦ ꯗꯣꯟꯃꯣꯟ ꯍꯥꯏꯔꯦ꯫ ꯌꯧꯁꯜꯂꯛꯑꯦ꯫ ꯌꯧꯔꯛꯑꯕꯅꯤꯅ ꯉꯥꯏꯍꯥꯛꯇꯪ ꯑꯩꯈꯣꯏ ꯌꯥꯝ ꯁꯥꯡꯅ ꯀꯥꯈꯠꯂꯛꯄꯒꯤ ꯑꯋꯥꯕ ꯄꯣꯊꯥꯕ ꯑꯣꯏꯅ ꯀꯔꯤ ꯀꯔꯤꯅꯣ ꯑꯆꯥ ꯑꯊꯛ ꯈꯤꯇꯪ ꯑꯩꯈꯣꯏꯅ ꯃꯈꯥꯗꯒꯤ ꯄꯨꯈꯠꯆꯔꯛꯑꯦ꯫ ꯑꯗꯨ ꯈꯔ ꯆꯥꯁꯤꯜꯂꯒꯦ꯫ ꯑꯗꯨ ꯆꯥꯔꯒ ꯉꯥꯏꯍꯥꯛ ꯄꯣꯊꯥꯔ ꯃꯇꯨꯡꯗ ꯑꯩꯈꯣꯏ ꯀꯨꯝꯊꯔꯅꯤ꯫ ꯑꯩꯈꯣꯏꯒꯤ ꯄꯣꯔꯇꯦꯕꯜ ꯑꯣꯏꯕ ꯒ꯭ꯌꯥꯁꯇꯨꯅꯤꯁꯦ꯫ ꯂꯧꯊꯣꯛꯑꯕꯣ? ꯒ꯭ꯌꯥꯁ ꯑꯩꯈꯣꯏꯒꯤ ꯃꯁꯤꯗꯩꯁꯤꯗ ꯑꯩꯈꯣꯏ ꯀꯩ ꯀꯩꯅꯣ ꯍꯧꯖꯤꯛ ꯈꯔ ꯇꯧꯁꯤꯜꯂꯒ ꯍꯥꯏꯇꯥꯔꯦꯅꯦ, ꯑꯗꯨ ꯎꯠꯆꯔꯛꯑꯒꯦ ꯃꯊꯪ ꯃꯊꯪ ꯄꯨꯊꯣꯛꯑꯒ꯫ ꯀꯩꯅꯣꯒꯤ ꯑꯦꯛꯁꯄ꯭ꯂꯣꯔꯤꯡ ꯃꯅꯤꯄꯨꯔ ꯒ꯭ꯌꯥꯁ ꯄꯣꯛꯈꯥꯏꯔꯛꯄꯗꯣ꯫ ꯉꯥꯎꯔꯛꯄꯗꯣ꯫ ꯌꯥꯝ ꯍꯩꯁꯨ ꯂꯥꯎꯕ꯫ ꯌꯥꯔꯦ, ꯌꯥꯔꯦ꯫ ꯃꯦꯒꯤꯗꯣ ꯃꯉꯥ, ꯃꯉꯥꯅꯤꯅꯦ꯫ ꯑꯅꯤꯔꯛ ꯊꯣꯡ ꯐꯨꯠꯇ ꯌꯥꯔꯣꯏ꯫ ꯃꯉꯥ ꯆꯠꯂꯗꯤ꯫ ꯑꯩꯁ, ꯀꯩꯝ ꯇꯧꯗꯦꯍꯦ꯫ ꯈꯕꯔꯗꯒ ꯌꯣꯝꯃꯛꯄ ꯌꯥꯏꯁꯦ ꯀꯅꯥ? ꯌꯦꯔꯨꯝꯁꯨ ꯌꯥꯝꯃꯤꯅꯦ꯫ ꯃꯉꯥ ꯇꯔꯨꯛ ꯁꯨꯏꯌꯦ꯫ ꯏꯆꯝ ꯆꯝꯕ ꯑꯩꯈꯣꯏꯒꯤ ꯊꯥꯎ ꯌꯥꯎꯗꯕꯅꯤ ꯆꯥꯗꯣꯏꯁꯦ꯫ ꯃꯦꯒꯤꯁꯦ ꯈꯤꯇꯪ ꯆꯥꯁꯤꯜꯂꯒ꯫ ꯑꯗꯣ ꯃꯁꯂꯥꯗꯤ ꯈꯤꯇꯪ ꯌꯥꯎꯔꯦ꯫ ꯑꯗꯣ ꯃꯁꯂꯥ ꯑꯃꯗꯤ ꯂꯧꯊꯣꯛꯈ꯭ꯔꯦ ꯑꯩꯈꯣꯏ꯫ ꯑꯌꯨꯛꯇ ꯌꯥꯝ ꯃꯁꯂꯥ ꯍꯦꯟꯖꯟꯕ ꯅꯨꯡꯉꯥꯏꯇꯦ꯫ ꯌꯧꯗꯕ ꯇꯧꯔꯤꯁꯦ꯫ ꯃꯈꯥ ꯇꯥꯕ ꯌꯦꯔꯨꯝ ꯐꯨꯠꯂꯅꯤ꯫ ꯌꯦꯔꯨꯝꯒꯤ ꯃꯈꯥ ꯇꯥꯕꯗꯤ꯫ ꯑꯣꯛꯂꯦ, ꯆꯪꯉꯅꯤ ꯀꯩꯁꯥꯝꯄꯥꯠꯇꯩ꯫ ꯏꯆꯤꯟ ꯏꯅꯥꯎꯁꯦ꯫ ꯀꯩꯁꯥꯝꯄꯥꯠꯇꯒꯤ꯫ ꯀꯩꯁꯥꯝꯄꯥꯠꯇꯒꯤ꯫ ꯑꯁ꯫ ꯀꯩꯁꯥꯝꯄꯥꯠꯇ ꯑꯣꯛ ꯐꯪꯕ꯭ꯔꯥ? ꯌꯥꯏꯁ꯭ꯀꯨꯜꯗꯩ ꯑꯣꯛꯂꯦ, ꯆꯪꯉꯅꯤ꯫ ꯀꯩꯁꯥꯝꯄꯥꯠꯇ ꯑꯣꯛ ꯐꯪꯕ꯭ꯔꯥ ꯍꯥꯏꯔꯣ? ꯌꯥꯏꯁ꯭ꯀꯨꯜꯗ ꯑꯣꯛ ꯐꯪꯕ꯭ꯔꯥ? ꯀꯩꯁꯥꯝꯊꯣꯡꯉꯕ? ꯁꯤ ꯀꯃꯥꯏꯅ ꯇꯧꯕꯅꯣ ꯁꯤꯕꯣ? ꯑꯁꯦꯡꯕꯗ ꯑꯩ ꯍꯥꯏꯗ꯭ꯔꯤꯕ ꯒ꯭ꯌꯥꯟ ꯇꯥꯗꯦ ꯑꯣꯏꯕ꯫ ꯅꯣꯏ ꯈꯪꯕ꯭ꯔꯥ ꯌꯦꯡꯕꯅꯦꯕ꯫ ꯗꯥꯏꯔꯦꯛ ꯍꯥꯏꯗ꯭ꯔꯤꯕꯣ ꯒ꯭ꯌꯥꯟ ꯇꯥꯗꯦ꯫ ꯕ꯭ꯔꯤꯇꯦꯟ꯫ ꯒ꯭ꯌꯥꯁ ꯑꯣꯏꯅ ꯂꯩꯊꯣꯛꯏꯅꯦ꯫ ꯀꯨꯝꯊꯈꯤꯅꯤ ꯈꯟꯕ ꯇꯜꯂꯦ, ꯄꯥꯏꯊꯕ ꯌꯥꯔꯗꯤ ꯅꯨꯡꯉꯥꯏꯔꯦ꯫ ꯑꯁꯦꯡꯕ꯫ ꯕꯤꯠ ꯂꯩꯕ ꯂꯩꯇꯕ? ꯑꯩꯈꯣꯏꯗꯤ ꯕꯤꯠ ꯑꯔꯣꯏꯕꯤ ꯂꯩꯔꯅꯦꯕ, ꯑꯗꯨꯅ ꯃꯊꯪ ꯆꯠꯅꯤꯡꯉꯅꯦꯕ꯫ ꯁꯤ ꯅꯨꯡꯉꯥꯏꯇ꯭ꯔꯣ? ꯁꯤ ꯌꯧꯔꯀꯥꯟꯗ ꯁꯨꯃꯥꯏꯅꯒ, ꯅꯠꯇꯦ, ꯁꯤ ꯌꯧꯔꯀꯥꯟꯗ ꯒ꯭ꯌꯥꯁ ꯃꯆꯥ ꯑꯃ ꯇꯧꯔ ꯁꯨꯃꯥꯏꯅ ꯐꯝꯃꯗꯤ ꯀꯌꯥ ꯅꯨꯡꯉꯥꯏꯔꯦ ꯌꯦꯡꯉꯣ, ꯑꯝꯇ ꯌꯦꯡꯉꯣ꯫ ꯀꯌꯥ ꯅꯨꯡꯉꯥꯏ꯫ ꯏꯁ, ꯕꯥꯔꯨꯅꯤꯗꯒ ꯑꯣꯏꯔꯝꯃꯗꯤ꯫ ꯕꯥꯔꯨꯅꯤ ꯅꯨꯡꯗꯥꯡ ꯀꯦꯝꯄꯤꯡ ꯇꯧ ꯌꯥꯅꯤ꯫ ꯏꯁ, ꯕꯥꯔꯨꯅꯤꯒꯤ ꯏꯁꯤꯡꯗꯣ ꯑꯗꯨꯗ ꯁꯤ ꯃꯆꯥ ꯑꯃ ꯊꯥꯡꯒꯠꯂꯒ꯫ ꯕꯥꯔꯨꯅꯤ ꯅꯨꯡꯗꯥꯡ ꯀꯦꯝꯄꯤꯡ ꯇꯧ ꯌꯥꯏ꯫ ꯅꯨꯡꯗꯥꯡꯒꯤ ꯋꯥꯔꯤꯗꯤ ꯇꯣꯛꯑꯁꯤꯕꯣ꯫ ꯀꯩꯅꯣꯅꯦ, ꯄꯨꯔꯥ ꯀꯣꯏꯂꯥꯁ ꯊꯥꯏ꯫ ꯀꯣꯏꯂꯥꯁꯇ ꯒꯥꯔꯤ ꯑꯃ ꯊꯧꯒꯠꯂ ꯈꯥꯝꯗꯣꯏꯅꯦ꯫ ꯑꯅꯤ꯫ ꯀꯩꯅꯣ ꯌꯦꯔꯨꯝ ꯆꯤꯔꯒ ꯌꯦꯡꯉꯣ ꯃꯩꯁꯤꯅ꯫ ꯏꯁꯄꯤꯁꯦꯜ ꯌꯦꯔꯨꯝ ꯑꯗꯨꯅ꯫ ꯑꯍꯨꯝ꯫ ꯑꯦ, ꯁꯨꯃꯥꯏꯅ ꯊꯥꯗꯔꯛꯑꯣ꯫ ꯃꯩꯇꯩ ꯌꯦꯔꯨꯝ꯫ ꯃꯩꯇꯩ ꯌꯦꯔꯨꯝ꯫ ꯆꯥꯕ ꯌꯥꯗꯕ ꯅꯥꯎꯁꯦꯛꯇꯅ ꯍꯥꯎ ꯅꯥꯎꯁꯦꯛ꯫ ꯌꯦꯔꯨꯝ ꯃꯉꯥ, ꯃꯤ ꯃꯔꯤ, ꯑꯅꯤ ꯆꯥꯕ ꯑꯃꯗꯤ ꯌꯥꯎꯗꯣꯔꯦ꯫ ꯑꯩ ꯑꯃ ꯃꯦꯒꯤꯗ ꯍꯥꯞꯆꯜꯂꯝꯃꯣ꯫ ꯑꯩ ꯃꯦꯒꯤꯗ ꯑꯃ ꯍꯥꯞꯆꯜꯂꯣ꯫ ꯑꯗꯣ ꯑꯩꯈꯣꯏ ꯁꯨꯃꯥꯏꯅ ꯇꯧꯔꯁꯦ꯫ ꯃꯦꯒꯤꯗ ꯑꯩꯈꯣꯏꯒꯤ ꯌꯦꯔꯨꯝꯁꯦ ꯐꯨꯠꯄ ꯃꯨꯟꯕ ꯉꯥꯏꯕ ꯑꯣꯏꯅ ꯑꯩꯈꯣꯏ ꯃꯁꯤꯁꯦ ꯍꯧꯖꯤꯛ ꯆꯥꯛꯈꯥꯎꯗ ꯆꯪꯍꯜꯂꯁꯦ꯫ ꯀꯩ ꯀꯥꯏꯕ ꯂꯩ? ꯑꯩꯅ ꯍꯥꯏꯅꯤꯡꯉꯤꯁꯦ꯫ ꯆꯥꯛꯁꯨ ꯊꯨꯒꯥꯏ, ꯊꯨꯒꯥꯏ꯫ ꯁꯨꯃꯥꯏꯅ ꯇꯧꯔꯣ꯫ ꯂꯣꯏꯁꯤꯜꯂꯛꯑꯦ꯫ ꯑꯩꯈꯣꯏ ꯆꯥꯅꯕꯁꯦ ꯂꯣꯏꯁꯤꯜꯂꯛꯑꯦ꯫ ꯃꯦꯒꯤꯁꯤ ꯑꯃ ꯆꯥꯊꯣꯛꯑꯅꯤ꯫ ꯑꯗꯨꯒ ꯍꯧꯖꯤꯛ ꯌꯦꯔꯨꯝ ꯑꯐꯨꯠꯄꯁꯤꯃ ꯑꯩꯈꯣꯏ ꯃꯔꯤꯒꯤ ꯑꯃꯃꯝ ꯆꯥꯁꯤꯜꯂꯅꯤ꯫ ꯑꯉꯥꯡꯕꯁꯦ ꯇꯧꯒꯗꯕꯅꯤ, ꯃꯃꯨꯠꯇꯣ ꯑꯗꯨꯗꯤ ꯃꯌꯥꯝ, ꯑꯗꯨꯗꯤ ꯃꯌꯥꯝ꯫ ꯁꯤꯃ ꯆꯥꯁꯤꯜꯂꯒꯦ꯫ ꯑꯗꯨꯗꯤ ꯃꯌꯥꯝ꯫ ꯑꯗꯨꯗꯤ ꯃꯌꯥꯝꯁꯦ꯫ ꯃꯌꯥꯝ ꯆꯥꯖꯔꯛꯑꯒꯦ꯫ ꯆꯥꯕꯗꯤ ꯎꯠꯂꯒꯨꯝꯁꯦ꯫ ꯃꯨꯛꯕꯥꯡ ꯅꯠꯇꯕꯅꯤꯅ꯫ ꯍꯥꯎꯅ ꯆꯥꯊꯣꯛꯑꯁꯦ꯫ ꯃꯨꯛꯕꯥꯡ ꯅꯠꯇꯕꯅꯤꯅ꯫ ꯃꯦꯒꯤ ꯆꯥꯕ ꯂꯣꯏꯔꯦ꯫ ꯌꯦꯔꯨꯝꯁꯦ ꯃꯦꯠꯄꯗ ꯀꯥꯏꯊꯣꯛꯈ꯭ꯔꯦ꯫ ꯍꯣꯏ, ꯌꯦꯔꯨꯝ ꯆꯥꯒꯦ꯫ ꯂꯩꯕꯥꯛꯁꯦ ꯏꯁꯤꯡ ꯂꯩ, ꯏꯁꯤꯡ ꯀꯩꯅꯣ ꯌꯥꯎꯔꯗꯤ ꯆꯨꯝ꯫ ꯌꯥꯎꯗꯕꯗ ꯑꯩ ꯊꯟ ꯆꯠꯂꯦꯕ꯫ ꯆꯤꯡ ꯀꯥꯕ ꯁꯨꯝ ꯀꯥꯁꯜꯂꯛꯏ꯫ ꯑꯔꯣꯏꯕꯤ ꯃꯥꯏꯗ ꯄꯨꯔꯥ ꯍꯣꯡꯕꯅꯦꯕ꯫ ꯅꯨꯡꯉꯥꯏꯕ꯭ꯔꯥ ꯆꯤꯡ ꯀꯥꯕꯁꯦ? ꯑꯗꯨ ꯆꯤꯡ ꯀꯥꯔꯣꯏ ꯑꯣꯜꯂꯣꯗꯅ꯫ ꯇꯨꯝꯃꯨꯕ ꯇꯥꯏꯃꯤꯡ ꯌꯧꯗ ꯃꯥꯜꯂꯦ ꯑꯩꯗꯤ꯫ ꯌꯧꯔꯦꯍꯦ ꯑꯗꯨꯗꯤ꯫ ꯌꯧꯗ꯭ꯔꯤ꯫ ꯑꯩ ꯏꯁꯥꯒ ꯐꯒꯠꯂꯛꯑꯕ ꯁꯤ ꯆꯥꯁꯜꯂꯒ꯫ ꯑꯩꯈꯣꯏ ꯃꯅꯨꯡ ꯀꯩꯅꯣ ꯈꯨꯌꯥꯎꯗꯤ ꯐꯖꯩꯌꯦ꯫ ꯆꯥꯕꯤꯌꯨ, ꯆꯥꯕꯤꯌꯨ꯫ ꯍꯥꯎꯅ ꯆꯥꯕꯤꯌꯨ꯫ ꯇꯣꯁ ꯍꯤꯗꯥꯛ ꯌꯥꯎꯋꯦ ꯍꯥꯏꯕ꯫ ꯀꯩꯅꯣ ꯍꯧꯖꯤꯛꯀꯤ ꯚꯤꯗꯤꯑꯣ ꯀꯩꯅꯣꯗꯣ ꯀꯥꯏꯅꯣ? ꯍꯥꯎꯕ꯭ꯔꯥ ꯌꯦꯔꯨꯝꯗꯣ? ꯏꯁꯤꯡꯗꯤ ꯂꯩꯇ꯭ꯔꯦꯀꯣ? ꯑꯩ ꯂꯧ ꯂꯥꯛꯑꯦ꯫ ꯀꯩꯅꯣ ꯆꯩ? ꯁꯤꯗꯤ ꯍꯋꯥꯏꯗ ꯍꯥꯞꯄꯗꯨꯅꯦ꯫ ꯆꯩ ꯅꯠꯇꯦꯀꯣ, ꯁꯤ ꯃꯍꯩꯁꯤ ꯅꯠꯇꯦ, ꯑꯗꯨ ꯅꯠꯇꯦ꯫ ꯁꯤ ꯃꯍꯩꯁꯦ ꯃꯌꯥꯝ ꯈꯪꯕ ꯌꯥꯎꯔꯗꯤ ꯀꯃꯦꯟ ꯍꯥꯏꯕꯤꯔꯛꯑꯣꯁꯦ꯫ ꯁꯤ ꯎꯁꯤꯒꯤ ꯃꯍꯩꯅꯤ ꯄꯥꯜꯂꯤꯁꯦ ꯌꯦꯡꯉꯨ꯫ ꯌꯥꯝ ꯄꯥꯜꯂꯤ, ꯆꯤꯡꯖꯜ꯫ ꯆꯤꯡꯖꯜꯂꯣ꯫ ꯀꯩ ꯎꯅꯣ ꯈꯪꯗ꯭ꯔꯦ꯫ ꯀꯩ ꯀꯥꯟꯅꯕ ꯂꯩ ꯁꯤꯗꯒꯤ? ꯁꯤꯗꯒꯤ ꯄꯨꯀꯥꯟꯗ ꯁ꯭ꯋꯥꯏ ꯃꯅꯨꯡꯗ ꯌꯥꯝ ꯌꯥꯎꯋꯦ꯫ ꯀꯥꯟꯗ ꯑꯩ ꯍꯦꯂꯤꯀꯣꯞꯇꯔꯗ ꯇꯣꯡꯉꯨꯔ ꯆꯠꯂꯣ꯫ ꯁꯤ ꯇꯥꯏ꯫ ꯊꯧꯕ ꯀꯥꯟꯗ ꯌꯥꯝ ꯌꯥꯎꯋꯦ꯫ ꯇꯥꯔꯗꯤ ꯊꯧꯔꯤ ꯊꯥꯗꯔꯛꯄ ꯌꯥꯅꯤ꯫ ꯃꯇꯨꯡ ꯃꯇꯨꯡ ꯆꯠꯄ ꯃꯦꯒꯤꯒ ꯌꯥꯏ꯫ ꯆꯥꯁꯤꯜꯂꯨꯕꯗꯤ ꯇꯠꯂꯦꯗ꯫ ꯑꯣꯀꯦ꯫ ꯁꯤ ꯂꯣꯏꯁꯤꯜꯂꯁꯦ꯫ ꯑꯩꯈꯣꯏ ꯆꯥꯔꯝ ꯊꯝꯕ ꯃꯌꯥꯝꯁꯦ ꯆꯥꯈꯥꯏꯔꯝꯕꯗꯤ ꯅꯨꯡꯉꯥꯏꯇꯦ꯫ ꯑꯗꯣ ꯑꯩꯈꯣꯏ ꯃꯐꯝ ꯆꯥꯅ ꯂꯣꯏꯁꯤꯜꯂꯝꯃꯅꯤ ꯍꯧꯖꯤꯛ꯫ ꯄ꯭ꯂꯥꯁꯇꯤꯛꯇꯤ ꯁꯤꯖꯤꯟꯅꯕ ꯊꯤꯡꯉꯦꯗꯤ ꯍꯥꯏꯕꯅꯦ꯫ ꯑꯗꯨ ꯗꯨꯀꯥꯟꯗꯒꯤ ꯄꯤꯔꯛꯄꯅꯤꯅ ꯑꯗꯨꯝ ꯑꯩꯈꯣꯏꯁꯨ ꯑꯗꯨꯝ ꯁꯤꯖꯤꯟꯅꯔꯦ꯫ ꯑꯗꯣ ꯑꯩꯈꯣꯏ ꯁꯤꯖꯤꯟꯅꯔꯁꯨ ꯃꯐꯝ ꯆꯥꯅ ꯀꯩ ꯎꯄꯥꯏ ꯂꯩ ꯑꯗꯨꯗꯤ? ꯑꯁꯤ ꯗꯁꯕꯤꯟ ꯑꯁꯤ ꯂꯩꯀꯣ ꯃꯌꯥꯝ, ꯗꯁꯕꯤꯟꯗ ꯊꯥꯗꯔꯝꯗꯣꯏꯅꯤ꯫ ꯑꯁꯤ ꯗꯁꯕꯤꯟꯁꯦ ꯃꯣꯏꯅ ꯑꯗꯨꯝ ꯂꯧꯊꯣꯛꯄꯅꯦꯕ꯫ ꯁꯤ ꯗꯁꯕꯤꯟꯁꯤꯗꯀꯣ ꯁꯨꯝ ꯊꯥꯗꯔꯝꯃꯁꯦ꯫ ꯁꯤ ꯑꯩꯈꯣꯏ ꯗꯁꯕꯤꯟꯁꯤꯗ ꯑꯩꯈꯣꯏ ꯁꯤꯗ ꯍꯥꯞꯆꯔꯝꯃꯒꯦ꯫ ꯍꯌꯦꯡ ꯃꯣꯏꯅ ꯁꯤ ꯁꯦꯡꯕ ꯀꯥꯡꯕꯨꯅ ꯂꯧꯊꯣꯛꯆꯈꯤꯅꯕ꯫ ꯑꯩꯈꯣꯏ ꯂꯣꯏꯁꯤꯟꯖꯔꯒꯦ꯫ ꯉꯁꯤꯒꯤ ꯑꯣꯏꯅꯗꯤ ꯕ꯭ꯂꯣꯛꯁꯦ ꯁ꯭ꯋꯥꯏꯗ ꯀꯨꯝꯊꯕꯗꯤ ꯎꯠꯆꯔꯔꯣꯏꯒꯦ꯫ ꯀꯨꯝꯊꯕꯁꯤ ꯌꯥꯝ ꯁꯥꯡꯅ ꯀꯨꯝꯃꯅꯤ, ꯑꯗꯨꯅ ꯋꯥꯁꯨ ꯋꯥꯔꯕꯅꯤꯅ ꯀꯨꯝꯊꯕꯗꯤ ꯎꯠꯆꯔꯔꯣꯏꯒꯦ꯫ ꯑꯗꯨꯅ ꯃꯌꯥꯝ ꯑꯩꯈꯣꯏꯒꯤ ꯕ꯭ꯂꯣꯛꯁꯤꯕꯨ ꯅꯨꯡꯉꯥꯏꯕꯤꯕ ꯇꯥꯔꯒꯗꯤ ꯂꯥꯏꯛ, ꯁꯤꯌꯔ ꯑꯃꯗꯤ ꯁꯕꯁꯀ꯭ꯔꯥꯏꯕ ꯇꯧꯕ ꯀꯥꯎꯕꯤꯒꯅꯨ꯫